ꯍꯜꯂꯣ꯫ ꯍꯜꯂꯣ꯫ ꯍꯩꯃꯥ, ꯀꯅꯥꯅꯣ? ꯑꯩꯈꯣꯏ ꯗꯨꯀꯥꯟꯁꯤꯒꯤ ꯀꯁꯇꯃꯔꯔꯣ? ꯁꯤ ꯊꯪꯒꯥꯜ ꯕꯖꯥꯔꯗ ꯐꯝꯕꯤꯕ ꯇꯥ ꯏꯕꯣꯆꯧꯒꯤ ꯗꯨꯀꯥꯟ ꯑꯣꯏꯕꯤꯔꯦꯀꯣ? ꯋꯥꯎ! ꯃꯌꯦꯛ ꯌꯥꯝ ꯆꯨꯝꯅ ꯍꯥꯏꯔꯦ꯫ ꯆꯨꯝꯃꯤ, ꯆꯨꯝꯃꯤ, ꯃꯥꯅꯤ꯫ ꯑꯗꯨꯕꯨꯅꯦ, ꯑꯩ ꯃꯥꯏ ꯂꯣꯏꯅꯕꯤꯅꯤ, ꯀꯩꯗꯧꯔꯒꯦ? ꯄꯥꯏꯕꯤꯔꯤꯕ ꯐꯣꯟꯁꯤ ꯀꯅꯥꯅꯣ ꯑꯝꯇ ꯍꯥꯏꯕꯤꯌꯨ꯫ ꯍꯣ, ꯑꯩ ꯃꯥꯒꯤ ꯂꯣꯏꯅꯕꯤꯅꯦ, ꯂꯣꯏꯅꯕꯤ, ꯂꯣꯏꯅꯕꯤꯅꯦ, ꯂꯣꯏꯅꯕꯤ꯫ ꯅꯪꯒꯤ ꯍꯁꯕꯦꯟ ꯂꯩꯇꯕ꯭ꯔꯥ? ꯂꯩꯔꯒ ꯀꯩꯗꯧꯕꯅꯣ, ꯂꯩꯇ꯭ꯔꯒ ꯀꯩꯗꯧꯕꯅꯣ? ꯑꯩꯉꯣꯟꯗ ꯑꯗꯨꯝ ꯍꯥꯏꯔꯛꯑꯣ, ꯑꯩ ꯃꯥꯒꯤ ꯅꯨꯄꯤꯅꯤ, ꯀꯩꯗꯧꯔꯒꯦ? ꯌꯥꯝ ꯅꯨꯡꯉꯥꯏꯖꯔꯦ꯫ ꯑꯩꯅ ꯍꯥꯏꯖꯈꯤꯕ ꯁꯃꯝ ꯂꯨꯄꯥ ꯂꯥꯈ 3ꯅꯤ꯫ ꯅꯪꯉꯣꯟꯗ ꯍꯥꯏꯔꯕꯁꯨ ꯆꯞ ꯃꯥꯟꯅꯩ ꯍꯥꯏꯔꯕꯅꯤꯅ ꯅꯪꯒꯤ ꯍꯁꯕꯦꯟꯗ ꯍꯥꯏꯈꯤꯕꯗꯨ ꯅꯪꯉꯣꯟꯗ ꯑꯣꯏꯅ ꯍꯥꯏꯖꯔꯒꯦ꯫ ꯂꯨꯄꯥ ꯂꯥꯈ 3꯫ ꯀꯩꯅꯣ ꯍꯥꯏꯕꯤꯔꯤꯁꯤꯕꯣ? ꯂꯨꯄꯥ ꯂꯥꯈ 3ꯒꯤ ꯄꯣꯠꯄꯨ ꯅꯪꯕꯨ ꯑꯩꯈꯣꯏ ꯗꯨꯀꯥꯟꯗꯒꯤ ꯂꯧꯕ꯭ꯔꯣ? ꯑꯩꯈꯣꯏ ꯗꯨꯀꯥꯟꯒꯤ ꯀꯁꯇꯃꯔ ꯑꯝꯇꯅꯦ ꯂꯨꯄꯥ ꯂꯥꯈ 3ꯒꯤ ꯄꯣꯠ ꯑꯃꯠꯇ ꯂꯧꯗ꯭ꯔꯤ꯫ ꯑꯗꯨꯗꯤ ꯌꯥꯝ ꯅꯨꯡꯉꯥꯏꯖꯔꯦ꯫ ꯂꯨꯄꯥ ꯂꯥꯈ 3ꯒꯤ ꯗꯤꯃꯥꯟꯅꯤ ꯑꯩꯅ ꯇꯧꯖꯈꯤꯕꯁꯦ, ꯑꯩ ꯏꯁꯥꯃꯛ ꯈꯪꯕꯤꯔꯕ꯭ꯔꯥ ꯑꯝꯇ ꯍꯥꯏꯕꯤꯌꯨ꯫ ꯑꯩꯁꯤ ꯍꯨꯏꯗ꯭ꯔꯣꯝ ꯃꯈꯥꯏ꯫ Thank you. ꯋꯥꯎ! ꯃꯅꯤꯡꯒꯤꯗꯨꯗꯤ ꯌꯥꯝ ꯐꯖꯩ꯫ ꯉꯥꯏꯈꯣ, ꯉꯥꯏꯈꯣ꯫ ꯅꯪꯒꯤ ꯗꯤꯃꯥꯟꯒꯗꯣ ꯇꯣꯛꯊꯣꯛꯀꯣ꯫ ꯑꯩ ꯅꯨꯄꯥꯒ ꯇꯥꯟꯅꯈꯤꯒꯦ꯫ ꯑꯗꯨꯒꯅꯦ, ꯅꯪꯒꯤ ꯃꯅꯤꯡꯒꯤ ꯋꯥꯍꯩ ꯀꯔꯤ? Thank you ꯀꯩꯗꯩꯗꯣ ꯑꯝꯇ ꯍꯥꯏꯔꯛꯎꯅꯦ, ꯅꯨꯄꯥ ꯅꯪꯕꯣ꯫ ꯑꯩꯈꯣꯏ ꯂꯨꯞꯄꯨ ꯁꯤꯡꯅꯔꯕꯗꯤ ꯑꯗꯣꯝ ꯑꯐꯕ ꯈꯛ ꯑꯣꯏꯔꯣꯏ꯫ ꯃꯔꯝ ꯑꯗꯨꯅ ꯍꯣꯔꯦꯟ ꯅꯨꯃꯤꯗꯥꯡ ꯄꯨꯡ 8 ꯇꯥꯕ ꯃꯇꯝꯗ ꯑꯩꯅ ꯍꯥꯏꯖꯈꯤꯕ ꯂꯨꯄꯥ ꯂꯥꯈ 3ꯗꯨ ꯄꯥꯏꯔꯒ ꯉꯥꯔꯦꯟ ꯆꯤꯡꯈꯣꯡꯗ ꯂꯦꯡꯕꯤꯔꯛꯎ꯫ ꯅꯪꯒꯤ ꯅꯨꯄꯥꯗꯨ ꯄꯨꯔꯒ ꯂꯥꯛꯍꯜꯂꯨ꯫ ꯑꯗꯨ ꯅꯠꯇ꯭ꯔꯒꯗꯤ ꯅꯣꯏ ꯑꯐꯕ ꯈꯛ ꯑꯣꯏꯔꯣꯏ꯫ Thank you. ꯋꯥꯎ! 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 ꯑꯣ, ꯑꯗꯣꯝꯅ ꯋꯥꯎ ꯋꯥꯎ ꯍꯥꯏꯔꯤꯕꯁꯤ ꯑꯩꯉꯣꯟꯗ ꯑꯣꯏꯕꯤꯔꯦꯀꯣ? ꯅꯠꯇ꯭ꯔꯗꯤ ꯀꯅꯥꯗꯅꯣ? ꯑꯩꯉꯣꯟꯗ ꯑꯣꯏꯔꯕꯅꯤꯅ ꯃꯊꯪꯒꯤ ꯁꯩꯁꯛꯄꯤ ꯑꯃꯈꯛꯇꯪ ꯈꯨꯗꯣꯜ ꯇꯝꯕꯤꯌꯨ꯫ ꯑꯩ thank you ꯀꯇ ꯍꯥꯏꯖꯒꯦ꯫ ꯈꯪꯗ꯭ꯔꯕ? ꯈꯪꯗ꯭ꯔꯦ꯫ ꯀꯩꯅꯣ? ꯐꯣꯟ ꯇꯧꯁꯤꯜꯂꯒ ꯀꯩꯅꯣ ꯏꯁꯩ ꯑꯃꯨꯛ ꯈꯟꯖꯜꯂꯛꯏꯁꯤꯕꯣ? ꯌꯥꯝ ꯅꯣꯛꯅꯤꯡꯉꯦ ꯑꯩꯗꯤ꯫ ꯉꯥꯎꯔꯕ꯭ꯔꯥ ꯀꯩꯅꯣꯝ ꯇꯧꯏꯅꯦ ꯁꯤ ꯅꯨꯄꯥꯁꯦ꯫ ꯉꯥꯎꯕꯒꯤ ꯋꯥꯔꯤ ꯅꯠꯇꯦ꯫ ꯑꯩꯅ ꯈ꯭ꯋꯥꯏꯗꯒꯤꯅꯦ ꯋꯥꯈꯜ ꯅꯨꯡꯉꯥꯏꯇ꯭ꯔꯕ ꯃꯇꯝꯗ ꯏꯁꯩ ꯇꯥꯅꯤꯡꯉꯤ꯫ ꯃꯔꯝ ꯑꯗꯨꯅ ꯅꯪꯒꯤ ꯅꯨꯄꯥꯗꯨꯗ ꯍꯪꯉꯨ꯫ ꯍꯨꯏꯗ꯭ꯔꯣꯝ ꯃꯈꯥꯏ ꯌꯥꯝ ꯁꯥꯊꯤꯕ ꯅꯨꯄꯥꯅꯤ꯫ Thank you, ꯀꯀꯥ꯫ ꯑꯗꯨꯕꯨꯅꯦ, ꯅꯨꯄꯥ ꯃꯆꯥ, ꯑꯩ ꯍꯥꯏꯒꯦ ꯇꯥꯎ꯫ ꯏꯁꯩ ꯈꯟꯕꯗꯤ ꯗꯨꯀꯥꯟꯗ ꯈꯜꯂꯛꯀꯅꯨ, ꯈꯪꯕ꯭ꯔꯥ? ꯑꯗꯨꯒꯅꯦ, ꯏꯁꯩ ꯈꯟꯕꯗꯤꯅꯦ, ꯔꯦꯗꯤꯑꯣꯒꯤ ꯐꯣꯟ-ꯏꯟ ꯄ꯭ꯔꯣꯒ꯭ꯔꯥꯝꯗ ꯈꯜꯂꯨ꯫ ꯐꯣꯟ-ꯏꯟ ꯄ꯭ꯔꯣꯒ꯭ꯔꯥꯝ ꯂꯩꯕꯅꯦ, ꯈꯪꯉꯕ꯭ꯔꯥ? ꯋꯥꯎ! Thank you. ꯑꯩ ꯌꯥꯝ ꯊꯥꯒꯠꯆꯔꯤ꯫ ꯅꯪ ꯃꯤꯡ ꯀꯔꯤ ꯀꯧꯏ? ꯑꯩꯒꯤ ꯃꯤꯡꯂꯣ? ꯃꯥꯅꯤ, ꯅꯪꯒꯤ ꯅꯃꯤꯡ꯫ ꯋꯥꯎ꯫ ꯑꯣ, ꯋꯥꯎ ꯍꯥꯏꯗꯣ ꯅꯪ ꯃꯤꯡꯂꯥ? ꯅꯣ, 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 ꯅꯣ꯫ ꯑꯗꯨ ꯅꯠꯇꯦ꯫ ꯑꯩꯒꯤ ꯃꯤꯡꯗꯤ ꯀꯛꯆꯤꯡ ꯀꯣꯃꯣꯟ꯫ ꯀꯛꯆꯤꯡ ꯀꯣꯃꯣꯟ꯫ ꯌꯥꯝ ꯅꯨꯡꯉꯥꯏꯖꯔꯦ, ꯏꯆꯦ ꯀꯛꯆꯤꯡ ꯀꯣꯃꯣꯟ ꯏꯇꯩꯃ꯫ ꯑꯩ ꯑꯅꯤꯃꯛ ꯀꯧꯖꯕꯅꯤ, ꯏꯇꯩꯃ ꯑꯃꯁꯨꯡ ꯏꯅꯦ ꯀꯧꯖꯕꯅꯤ, ꯁꯥꯎꯕ ꯌꯥꯗꯦ꯫ ꯃꯊꯪꯒꯤ ꯁꯩꯁꯛꯄꯤ ꯑꯁꯤ ꯑꯇꯩ ꯀꯅꯥꯁꯨ ꯅꯠꯇꯦ, ꯑꯩꯅ ꯈ꯭ꯋꯥꯏꯗꯒꯤ ꯄꯥꯝꯖꯕ ꯏꯁꯩ ꯑꯃꯈꯛꯇꯪ ꯈꯨꯗꯣꯜ ꯇꯝꯍꯟꯖꯒꯦ꯫ ꯄꯥꯔꯇꯤ ꯃꯌꯥꯝꯒꯤ ꯂꯦꯡ ꯂꯦꯡ ꯆꯠꯂꯤꯕ ꯄꯥꯔꯇꯤ ꯃꯌꯥꯝꯁꯦ ꯄꯨꯂꯞ ꯑꯣꯏꯅ ꯂꯦꯡ ꯂꯦꯡ ꯄꯨꯂꯞ ꯑꯣꯏꯅ ꯆꯠꯍꯟꯒꯦ꯫ Thank you. ꯏꯆꯦ ꯕꯤꯗ꯭ꯌꯥꯔꯥꯅꯤ꯫ Thank you, ꯒꯗꯥ꯫ ꯂꯦꯡꯈꯠꯄꯤꯔꯤꯁꯤ ꯑꯩꯒꯤ ꯏꯆꯦ ꯕꯤꯗ꯭ꯌꯥꯔꯥꯅꯤ꯫ Thank you, ꯒꯗꯥ꯫ ꯃꯌꯥꯝ ꯑꯍꯧꯕ ꯈꯨꯕꯥꯛ ꯈꯨ꯫ ꯏꯆꯦꯒꯤ ꯐꯖ ꯐꯖꯕ ꯏꯁꯩ ꯀꯌꯥꯃꯨꯛ ꯈꯨꯗꯣꯜ ꯇꯝꯍꯟꯖꯒꯦ꯫ Thank you, ꯒꯗꯥ꯫ ꯄꯥꯏꯌꯨ ꯍꯥꯏꯕꯅꯤ ꯃꯥꯏꯀ꯭ꯔꯣꯐꯣꯟꯁꯦ ꯏꯆꯦ꯫ ꯑꯦꯛꯁꯟꯅꯤ ꯇꯧꯖꯔꯤꯕꯁꯤ꯫